ꯑꯩꯒꯤ ꯆꯦꯅꯦꯜ ꯑꯁꯤꯕꯨ ꯌꯦꯡꯕꯤꯔꯤꯕ ꯃꯌꯥꯝ, ꯂꯣꯏꯅꯅ ꯁꯕꯁꯀ꯭ꯔꯥꯏꯕꯔ ꯃꯌꯥꯝꯕꯨ ꯇꯔꯥꯝꯅ ꯈꯨꯔꯨꯝꯖꯔꯤ꯫ ꯂꯣꯏꯅꯅ ꯑꯩꯒꯤ ꯑꯅꯧꯕ ꯚꯤꯗꯤꯑꯣ ꯑꯁꯤ ꯃꯤꯠꯌꯦꯡ ꯇꯥꯃꯤꯟꯅꯁꯤ ꯃꯌꯥꯝ꯫ ꯆꯦꯅꯦꯜ ꯑꯁꯤ ꯏꯀꯣꯅꯣꯃꯤꯛ ꯕꯖꯦꯠ ꯇꯨꯔ ꯀꯧꯕ ꯇꯥꯏꯇꯜꯗ ꯁꯦꯝꯖꯕ ꯆꯦꯅꯦꯜꯅꯤ꯫ ꯍꯧꯖꯤꯛ ꯍꯧꯖꯤꯛ ꯃꯩꯇꯩ ꯑꯃꯗꯤ ꯖꯣ ꯀꯨꯀꯤ ꯑꯅꯤꯒꯤ ꯀꯥꯡꯂꯨꯞ ꯑꯅꯤꯒꯤ ꯏꯔꯥꯡ ꯌꯥꯝ ꯀꯟꯅ ꯂꯩꯕꯅ ꯕꯥꯏ ꯔꯨꯠꯇ ꯃꯩꯇꯩ ꯃꯆꯥ ꯑꯃꯠꯇ ꯆꯠꯄ ꯌꯥꯗ꯭ꯔꯦ꯫ ꯁꯝꯅ ꯍꯥꯏꯔꯕꯗ ꯖꯤꯔꯤꯕꯥꯝꯗꯒꯤ ꯏꯝꯐꯥꯜ ꯆꯠꯄ, ꯏꯝꯐꯥꯜꯗꯒꯤꯅ ꯗꯤꯃꯥꯄꯨꯔ ꯆꯠꯄ ꯐꯥꯎꯕ ꯃꯩꯇꯩ ꯃꯆꯥ ꯕꯥꯏ ꯔꯨꯠꯇ ꯆꯠꯄ ꯌꯥꯗ꯭ꯔꯦ꯫ ꯏꯝꯐꯥꯜ, ꯖꯤꯔꯤꯕꯥꯝ, ꯏꯝꯐꯥꯜ ꯍꯦꯂꯤꯀꯣꯞꯇꯔ ꯁꯥꯔꯚꯤꯁ ꯂꯩ, ꯑꯗꯨ ꯑꯣꯏꯔꯒꯁꯨ ꯌꯥꯝꯅ ꯂꯤꯃꯤꯇꯦꯠ ꯁꯤꯠ ꯑꯣꯏꯕꯅ ꯁꯤꯠ ꯐꯪꯕ ꯈꯔ ꯋꯥꯏ꯫ ꯂꯣꯏꯅꯅ ꯏꯝꯐꯥꯜ, ꯁꯤꯜꯆꯔ, ꯏꯝꯐꯥꯜ ꯐ꯭ꯂꯥꯏꯠꯀꯤ ꯁꯥꯔꯚꯤꯁ ꯂꯩ꯫ ꯁꯥꯔꯚꯤꯁ ꯑꯁꯤꯁꯨ ꯌꯥꯝꯅ ꯀꯟꯚꯤꯅꯤꯌꯦꯟ ꯑꯣꯏꯗꯦ, ꯚꯔꯥ ꯇꯥꯡꯈꯠꯄ ꯈꯪꯗꯦ, ꯑꯃ ꯈꯪꯗꯦ, ꯐ꯭ꯂꯥꯏꯠ ꯀꯦꯟꯁꯦꯜ ꯇꯧꯕ, ꯑꯁꯤꯒꯨꯝꯕ ꯈꯨꯗꯣꯡꯆꯥꯗꯕ ꯃꯌꯥꯝ ꯑꯗꯨꯝ ꯊꯦꯡꯅꯔꯝꯒꯅꯤ꯫ ꯑꯩ ꯏꯁꯥꯃꯛꯁꯨ ꯑꯅꯤ ꯑꯍꯨꯝꯂꯛ ꯊꯦꯡꯅꯖꯈ꯭ꯔꯦ꯫ ꯍꯦꯂꯤꯀꯣꯞꯇꯔ ꯑꯣꯏꯔꯒꯗꯤ ꯅꯨꯃꯤꯠ 10ꯅꯤ, 15ꯅꯤ ꯃꯃꯥꯡꯗꯒꯤ ꯇꯤꯀꯦꯠ ꯀꯛꯇ꯭ꯔꯒꯗꯤ ꯇꯤꯀꯦꯠ ꯐꯪꯗꯕꯒꯤ ꯐꯤꯕꯝ ꯑꯃꯁꯨ ꯂꯩꯔꯤ꯫ ꯑꯗꯨꯒ ꯈꯨꯗꯛꯇ ꯁꯤꯜꯆꯔ ꯆꯠꯅꯤꯡꯕ ꯌꯥꯎꯔꯒꯁꯨ ꯐ꯭ꯂꯥꯏꯠꯀꯤ ꯃꯃꯜ ꯑꯁꯤ ꯌꯥꯝꯅ ꯋꯥꯡꯕꯅ ꯃꯌꯥꯝꯅ ꯈꯨꯗꯣꯡꯆꯥꯗꯕ ꯑꯃ ꯃꯌꯥꯝꯅꯁꯨ ꯑꯗꯨꯝ ꯊꯦꯡꯅꯕꯤꯔꯤ꯫ ꯃꯌꯥꯝꯒꯤ ꯑꯊꯨ ꯑꯀꯥꯏ ꯑꯆꯤꯟ ꯑꯀꯣꯝ ꯑꯁꯤ ꯌꯦꯡꯖꯔꯒ ꯏꯀꯣꯅꯣꯃꯤꯛ ꯕꯖꯦꯠ ꯇꯨꯔ ꯍꯥꯏꯕ ꯑꯩꯍꯥꯛꯀꯤ ꯀ꯭ꯂꯤꯞ ꯑꯁꯤ ꯁꯦꯝꯖꯕꯅꯤ꯫ ꯃꯌꯥꯝ ꯑꯝꯇ ꯃꯤꯠꯌꯦꯡ ꯇꯥꯃꯤꯟꯅꯁꯤ꯫ ꯀꯔꯤꯒꯨꯝꯕ ꯊꯕꯛ ꯑꯃꯒꯤꯗꯃꯛꯇ ꯏꯝꯐꯥꯜꯗ ꯑꯩꯁꯦ ꯔꯦꯀꯣꯔꯗꯤꯡꯒꯤ ꯂꯥꯛꯆꯕꯅꯤ꯫ ꯔꯦꯀꯣꯔꯗꯤꯡ ꯑꯁꯤ ꯇꯪꯗꯥꯕ ꯅꯨꯃꯤꯠ ꯀꯌꯥꯅꯤ ꯆꯪꯒꯗꯧꯔꯤꯕꯅꯣ ꯈꯪꯗꯕꯗꯒꯤ ꯑꯩꯍꯥꯛꯀꯤ ꯔꯤꯇꯔꯟ ꯇꯤꯀꯦꯠ ꯑꯁꯤ ꯀꯛꯍꯧꯗ꯭ꯔꯦ꯫ ꯔꯤꯇꯔꯟ ꯑꯁꯤ ꯑꯩ ꯍꯦꯂꯤꯀꯣꯞꯇꯔꯗꯗꯤ ꯌꯥꯝ ꯊꯨꯅ ꯀꯛꯄ ꯐꯪꯗꯕꯅꯤ, ꯍꯦꯂꯤꯀꯣꯞꯇꯔꯗ ꯐꯪꯗ꯭ꯔꯦ, ꯐ꯭ꯂꯥꯏꯠꯇꯨꯅ ꯌꯦꯡꯉꯦ꯫ ꯑꯩꯅ ꯍꯧꯖꯤꯛ ꯂꯩꯔꯤꯕ ꯑꯁꯤꯅ ꯏꯝꯐꯥꯜ ꯑꯦꯌꯥꯔꯄꯣꯔꯠꯇꯅꯤ꯫ ꯚꯩꯌꯥ ꯑꯒꯔꯇꯂꯥ ꯑꯣꯏꯔꯒ ꯑꯩꯍꯥꯛꯁꯦ ꯑꯁꯥꯝꯒꯤ ꯍꯥꯏꯂꯥꯀꯥꯟꯗꯤ ꯗꯤꯁꯇ꯭ꯔꯤꯛꯀꯤ ꯖꯥꯐꯤꯔꯕꯣꯟ ꯍꯥꯏꯗꯨꯒ ꯆꯠꯀꯗꯧꯕꯅꯤ꯫ ꯔꯦꯀꯣꯔꯗꯤꯡꯒꯤ ꯇꯪꯗꯥꯕ ꯈꯪꯗꯕꯅꯤꯅ ꯍꯦꯂꯤꯀꯣꯞꯇꯔꯒꯤ ꯇꯤꯀꯦꯠꯁꯨ ꯐꯪꯍꯧꯗ꯭ꯔꯦ꯫ ꯂꯣꯏꯅꯅ ꯁꯤꯜꯆꯔꯒꯤ ꯐ꯭ꯂꯥꯏꯠꯁꯨ ꯌꯥꯝ ꯇꯥꯡꯕꯅ ꯚꯩꯌꯥ ꯑꯒꯔꯇꯂꯥ ꯑꯣꯏꯔ ꯂꯥꯛꯆꯕꯅꯤ꯫ Security guard seats for landing. Thank you. ꯍꯧꯖꯤꯛ ꯑꯒꯔꯇꯂꯥꯒꯤ ꯑꯦꯌꯥꯔꯄꯣꯔꯠꯇ ꯂꯦꯟꯗꯤꯡ ꯇꯧꯅꯕꯒꯤꯗꯃꯛꯇ ꯄ꯭ꯔꯤꯄꯦꯔꯦꯁꯟ ꯂꯣꯏꯖꯔꯦ꯫ ꯃꯌꯥꯝ ꯌꯦꯡꯃꯤꯟꯅꯁꯤ꯫ ꯂꯦꯟꯗꯤꯡ ꯇꯧꯗ꯭ꯔꯤꯉꯩ ꯉꯥꯏꯍꯥꯛ ꯃꯃꯥꯡꯒꯤ ꯗ꯭ꯔꯤꯁ꯭ꯌ ꯃꯌꯥꯝꯁꯦ ꯑꯝꯇꯪ ꯌꯦꯡꯃꯤꯟꯅꯁꯤ ꯃꯌꯥꯝ꯫ ꯑꯗꯨꯒ ꯑꯒꯔꯇꯂꯥ ꯌꯧꯔꯕ ꯃꯇꯨꯡꯗ ꯑꯒꯔꯇꯂꯥꯗꯒꯤ ꯀꯔꯝꯅ ꯆꯠꯀꯅꯤ ꯍꯥꯏꯕꯗꯣ ꯃꯗꯨ ꯃꯇꯦꯛ ꯃꯇꯦꯛ ꯊꯥꯡꯒꯠꯆꯔꯛꯀꯦ꯫ ꯑꯩꯅ ꯇꯣꯡꯂꯤꯕ ꯄ꯭ꯂꯦꯟ ꯏꯟꯗꯤꯒꯣ ꯑꯁꯤ ꯍꯧꯖꯤꯛ ꯑꯒꯔꯇꯂꯥ ꯑꯦꯌꯥꯔꯄꯣꯔꯠꯇ ꯂꯦꯟꯗꯤꯡ ꯇꯧꯔꯦ꯫ ꯂꯦꯟꯗꯤꯡ ꯇꯧꯔꯕ ꯃꯇꯨꯡꯗ ꯑꯩꯈꯣꯏ ꯌꯦꯡꯃꯤꯟꯅꯁꯤ꯫ ꯑꯒꯔꯇꯂꯥꯒꯤ ꯑꯦꯌꯥꯔꯄꯣꯔꯠ ꯑꯁꯤ ꯍꯥꯟꯅꯗꯤ ꯌꯥꯝꯅ ꯄꯤꯛꯄ ꯑꯦꯌꯥꯔꯄꯣꯔꯠ ꯑꯃ ꯑꯣꯏꯔꯝꯕꯅꯤ, ꯑꯗꯣ ꯑꯅꯧꯕ ꯔꯤꯅꯣꯚꯦꯠ ꯇꯧꯔꯕ ꯃꯇꯨꯡꯗ ꯑꯦꯌꯥꯔꯄꯣꯔꯠ ꯑꯁꯤ ꯌꯥꯝꯅ ꯆꯥꯎꯊꯣꯛꯈ꯭ꯔꯦ꯫ ꯃꯇꯦꯛ ꯑꯃ ꯌꯦꯡꯃꯤꯟꯅꯁꯤ꯫ ꯑꯦꯌꯥꯔꯄꯣꯔꯠꯁꯦ ꯍꯥꯟꯅꯗꯒꯤꯗꯤ ꯌꯥꯝ ꯅꯥꯟꯈ꯭ꯔꯦ꯫ ꯏꯝꯐꯥꯜꯒꯤꯗꯤ ꯅꯝꯃꯛꯇ꯭ꯔꯦ, ꯉꯁꯥꯏ ꯃꯌꯥꯝ ꯀꯩꯅꯣ ꯇꯧꯕꯅꯤꯅ, ꯍꯥꯟꯅꯒꯤꯁꯨ ꯃꯌꯥꯝ ꯂꯩꯕꯅꯤꯅ꯫ Aero bridge. Hello ꯃꯌꯥꯝ, ꯑꯩ ꯉꯁꯤ ꯏꯝꯐꯥꯜꯗꯒꯤ ꯑꯒꯔꯇꯂꯥ ꯑꯣꯏꯅ ꯂꯥꯛꯑꯒ ꯁꯤꯜꯆꯔꯗ ꯀꯩꯅꯣ ꯇꯧꯒꯦ ꯍꯥꯏꯅ ꯇꯧꯔꯤ, ꯍꯟꯒꯦ ꯍꯥꯏꯅ꯫ ꯍꯧꯖꯤꯛ ꯑꯩ ꯄꯨꯡ 5ꯒ ꯃꯤꯅꯤꯠ 55ꯒꯤ ꯇ꯭ꯔꯦꯟꯅꯤ ꯙꯔꯃꯅꯒꯔꯒꯤ꯫ ꯑꯗꯨꯒ ꯙꯔꯃꯅꯒꯔꯗ ꯉꯁꯤ ꯑꯩ ꯂꯦꯛꯑꯅꯤ꯫ ꯏꯃꯥꯟꯅꯕ ꯑꯃ ꯕꯪꯒ꯭ꯂꯥꯗꯦꯁꯇꯒꯤ ꯂꯥꯛꯀꯅꯤ꯫ ꯍꯌꯦꯡ ꯃꯥ ꯎꯅꯔꯝꯃꯒ ꯃꯥꯒ ꯃꯤꯇꯤꯡ ꯑꯃ ꯇꯧꯔꯒ ꯑꯩꯅ ꯍꯌꯦꯡ ꯑꯃꯨꯛ ꯌꯨꯝꯗ ꯆꯠꯂꯅꯤ꯫ ꯁꯤ ꯑꯒꯔꯇꯂꯥꯒꯤ ꯑꯦꯌꯥꯔꯄꯣꯔꯠꯅꯤ꯫ ꯍꯧꯖꯤꯛ ꯌꯥꯝꯅ ꯆꯥꯎꯔꯦ ꯑꯦꯌꯥꯔꯄꯣꯔꯠꯁꯦ꯫ ꯍꯥꯟꯅꯗꯤ ꯄꯤꯁꯛ ꯄꯤꯛꯅ ꯂꯩꯔꯝꯕꯅꯦ꯫ ꯁꯤ ꯅꯨꯡꯉꯥꯏꯔꯦ, ꯌꯥꯝ ꯆꯥꯎꯈꯠꯂꯦ꯫ ꯍꯥꯟꯅꯗꯒꯤꯁꯨ ꯇ꯭ꯔꯤꯄꯨꯔꯥꯁꯤ ꯑꯗꯨꯝ ꯆꯥꯎꯈꯠꯅ ꯑꯗꯨꯝ ꯂꯩꯕꯅꯦ, ꯃꯤꯅꯗꯤ ꯀꯩꯅꯣ ꯇꯧꯗꯕ꯫ ꯑꯩꯒꯤ ꯂꯒꯦꯖ ꯑꯁꯤ ꯕꯦꯜꯠ ꯅꯝꯕꯔ 2ꯗ ꯂꯥꯛꯑꯅꯤ꯫ ꯃꯌꯥꯝꯗ ꯑꯩꯅ ꯍꯥꯏꯖꯒꯗꯕ ꯍꯥꯏꯕꯕꯨ, ꯍꯧꯖꯤꯛꯇꯤ ꯏꯔꯥꯡꯁꯤꯅ ꯃꯔꯝ ꯑꯣꯏꯗꯨꯅ ꯕꯥꯏ ꯔꯨꯠꯇ ꯂꯥꯛꯄ ꯌꯥꯗ꯭ꯔꯕꯅꯤꯅ, ꯁꯤꯜꯆꯔꯒꯤ ꯐ꯭ꯂꯥꯏꯠ ꯌꯥꯝꯅ ꯇꯥꯡꯉꯒꯗꯤ ꯑꯒꯔꯇꯂꯥꯔꯣꯝꯗ ꯄꯥꯏꯕꯤꯔꯣ, ꯑꯒꯔꯇꯂꯥꯗ ꯑꯍꯤꯡ ꯑꯃ ꯂꯦꯛꯄꯤꯔꯣ, ꯅꯠꯇ꯭ꯔꯒꯅ ꯅꯨꯡꯗꯥꯡꯗ ꯑꯒꯔꯇꯂꯥꯗꯒꯤ ꯁꯟꯗꯥꯗ ꯊꯥꯕ ꯇ꯭ꯔꯦꯟ ꯙꯔꯃꯅꯒꯔ ꯐꯥꯎꯕ ꯌꯥꯎꯕꯤꯔꯣ, ꯙꯔꯃꯅꯒꯔꯗ ꯑꯍꯤꯡ ꯑꯃ ꯂꯦꯛꯄꯤꯔꯣ꯫ ꯑꯍꯤꯡ ꯑꯃ ꯂꯦꯛꯑ ꯃꯇꯨꯡꯗ ꯙꯔꯃꯅꯒꯔꯗꯒꯤ ꯑꯌꯨꯛꯇ ꯊꯥꯕ ꯄꯦꯁꯦꯟꯖꯔ ꯇ꯭ꯔꯦꯟꯗ ꯁꯤꯜꯆꯔ ꯆꯠꯄꯤꯔꯣ꯫ ꯃꯌꯥꯝꯅ ꯖꯦꯅꯔꯦꯜꯗ ꯆꯠꯂꯒꯁꯨ ꯌꯥꯝꯅ ꯍꯣꯡꯒꯅꯤ, ꯂꯣꯏꯅꯅ ꯁ꯭ꯂꯤꯄꯔꯗ ꯀꯩꯁꯨ ꯌꯥꯝꯅ ꯇꯥꯡꯕ ꯅꯠꯇꯦ, ꯁ꯭ꯂꯤꯄꯔꯗ ꯑꯣꯏꯅ ꯇꯧꯕꯤꯔꯣ꯫ ꯐ꯭ꯂꯥꯏꯠꯀꯤ ꯚꯔꯥ ꯑꯩꯅ ꯂꯥꯛꯏꯕꯁꯦ 2,900 ꯑꯣꯏꯒꯅꯤ꯫ ꯂꯣꯏꯅꯅ 2,900 ꯑꯁꯤꯗ ꯑꯒꯔꯇꯂꯥꯗ ꯑꯍꯤꯡ ꯑꯃ ꯂꯦꯛꯑꯒꯗꯤ ꯃꯤꯅꯤꯃꯝ ꯂꯨꯄꯥ 300ꯗꯒꯤꯅ 500ꯒꯤ ꯍꯣꯇꯦꯜ ꯑꯃ ꯊꯤꯕꯤꯔꯣ, ꯅꯠꯇ꯭ꯔꯒ ꯙꯔꯃꯅꯒꯔꯗ ꯍꯥꯏꯔꯤꯕ ꯔꯦꯟꯖ ꯑꯁꯤꯗ ꯊꯤꯕꯤꯔꯣ꯫ ꯑꯗꯨꯒ ꯑꯒꯔꯇꯂꯥꯗꯒꯤ ꯑꯌꯨꯛꯇ ꯇ꯭ꯔꯦꯟ ꯊꯥꯏ ꯁꯤꯜꯆꯔꯒꯤ, ꯅꯠꯇ꯭ꯔꯒꯅ ꯍꯧꯖꯤꯛ ꯅꯨꯡꯗꯥꯡꯒꯤ ꯙꯔꯃꯅꯒꯔ ꯇ꯭ꯔꯦꯟ ꯑꯁꯤ ꯇꯣꯡꯕꯤꯔꯣ꯫ ꯙꯔꯃꯅꯒꯔ ꯇ꯭ꯔꯦꯟ ꯑꯁꯤ ꯇꯣꯡꯉꯒ ꯑꯍꯤꯡ ꯑꯃ ꯙꯔꯃꯅꯒꯔ ꯂꯦꯛꯄꯤꯔꯒ ꯑꯌꯨꯛꯇ ꯄꯨꯡ 5 ꯇꯥꯕ ꯃꯇꯝꯗ ꯙꯔꯃꯅꯒꯔꯗꯒꯤ ꯁꯤꯜꯆꯔ ꯄꯦꯁꯦꯟꯖꯔ ꯇ꯭ꯔꯦꯟ, ꯁꯤꯜꯆꯔꯒꯤ ꯄꯦꯁꯦꯟꯖꯔ ꯇ꯭ꯔꯦꯟꯗꯨꯒ ꯆꯠꯂꯒꯗꯤ ꯌꯥꯝ ꯊꯨꯅ ꯌꯨꯝꯗ ꯌꯧꯔꯒꯅꯤ꯫ ꯑꯦꯌꯥꯔꯄꯣꯔꯠ ꯃꯅꯨꯡꯗ ꯌꯧꯔꯕ ꯃꯇꯨꯡꯗ ꯑꯦꯌꯥꯔꯄꯣꯔꯠꯇꯒꯤ ꯑꯩꯈꯣꯏꯅ ꯍꯦꯛ ꯑꯣꯇꯣ ꯐꯥꯕꯤꯔꯨꯔꯅꯨ, ꯌꯥꯝꯅ ꯕꯖꯦꯠ ꯑꯣꯏꯍꯜꯂꯒꯗꯤ ꯑꯦꯌꯥꯔꯄꯣꯔꯠꯇꯒꯤ ꯈꯤꯇꯪ ꯊꯣꯛꯄꯤꯔꯣ, ꯈꯣꯡꯀꯥꯞ 50ꯒꯨꯝꯕ ꯊꯣꯛꯄꯤꯔ ꯃꯇꯨꯡꯗ ꯒꯦꯠ ꯃꯄꯥꯟꯗ ꯑꯣꯇꯣ ꯃꯌꯥꯝ ꯂꯩ, ꯅꯠꯇ꯭ꯔꯒ ꯂꯥꯏꯟ ꯆꯦꯟꯕ ꯑꯣꯇꯣꯗ ꯑꯣꯏꯔꯒꯁꯨ ꯗꯥꯏꯔꯦꯛ ꯑꯣꯇꯣ ꯑꯃ ꯑꯦꯌꯥꯔꯄꯣꯔꯠ ꯃꯅꯨꯡꯗꯒꯤ ꯂꯧꯔꯒꯗꯤ ꯔꯦꯜꯋꯦ ꯁ꯭ꯇꯦꯁꯟꯗ ꯂꯨꯄꯥ 300ꯒꯨꯝꯕ ꯃꯈꯣꯏ ꯍꯥꯏꯒꯅꯤ꯫ ꯀꯔꯤꯒꯨꯝꯕ ꯃꯄꯥꯟꯗꯒꯤ ꯐꯥꯕ ꯇꯥꯔꯒꯗꯤ, ꯑꯦꯌꯥꯔꯄꯣꯔꯠ ꯋꯥꯡꯃꯗꯒꯤ ꯐꯥꯕ ꯇꯥꯔꯒꯗꯤ ꯂꯨꯄꯥ 200ꯗ ꯌꯥꯒꯅꯤ꯫ ꯑꯁꯤꯗ ꯍꯦꯟꯅ ꯂꯤꯛꯅ ꯆꯠꯅꯤꯡꯉꯒꯗꯤ ꯃꯌꯥꯝꯅ ꯂꯣꯀꯦꯜ ꯂꯥꯏꯟ ꯆꯦꯟꯅꯔꯤꯕ ꯑꯣꯇꯣꯗꯨ ꯉꯥꯏꯕꯤꯔꯣ, ꯑꯗꯨꯒ ꯔꯥꯙꯥꯅꯒꯔ ꯍꯥꯏꯕ ꯃꯐꯝꯗ ꯂꯨꯄꯥ 30ꯗ ꯌꯥꯒꯅꯤ꯫ ꯔꯥꯙꯥꯅꯒꯔꯗꯒꯤ ꯑꯃꯨꯛ ꯔꯤꯖꯥꯕ ꯇꯧꯔꯗꯤ ꯂꯨꯄꯥ 100ꯗ ꯑꯗꯨꯝ ꯑꯩꯈꯣꯏꯒꯤ ꯑꯒꯔꯇꯂꯥ ꯔꯦꯜꯋꯦ ꯁ꯭ꯇꯦꯁꯟꯗ ꯑꯗꯨꯝ ꯀꯩꯅꯣ ꯇꯧꯔꯅꯤ, ꯊꯨꯡꯒꯅꯤ꯫ ꯌꯥꯝꯅ ꯂꯤꯛꯅ ꯆꯠꯀꯦ ꯍꯥꯏꯔꯒꯗꯤ ꯂꯝꯕꯤ ꯈꯪꯉꯒꯗꯤ ꯌꯥꯝꯅ ꯍꯣꯡꯅ ꯆꯠꯄ ꯌꯥꯏ꯫ ꯃꯌꯥꯝ ꯌꯦꯡꯃꯤꯟꯅꯁꯤ꯫ ꯑꯩꯍꯥꯛ ꯉꯁꯥꯏꯗꯒꯤ ꯇꯣꯡꯉꯤꯕ ꯑꯣꯇꯣꯅꯤ꯫ ꯑꯩ ꯆꯠꯂꯤꯁꯤꯅ ꯑꯒꯔꯇꯂꯥꯒꯤ ꯔꯦꯜꯋꯦ ꯁ꯭ꯇꯦꯁꯟꯗ ꯆꯠꯆꯕꯅꯤ꯫ ꯂꯣꯏꯅꯅ ꯔꯦꯜꯋꯦ ꯁ꯭ꯇꯦꯁꯟ ꯌꯧꯔꯕ ꯃꯇꯨꯡꯗ ꯑꯩꯍꯥꯛ ꯇ꯭ꯔꯦꯟ ꯉꯥꯏꯔꯕ ꯃꯇꯨꯡꯗ ꯇ꯭ꯔꯦꯟꯗ ꯙꯔꯃꯅꯒꯔ ꯐꯥꯎ ꯆꯠꯀꯗꯕꯅꯤ꯫ ꯑꯒꯔꯇꯂꯥ ꯔꯦꯜꯋꯦ ꯁ꯭ꯇꯦꯁꯟ꯫ ꯈꯥꯝꯃꯤ ꯑꯣꯇꯣ ꯃꯌꯥꯝ ꯌꯦꯡꯉꯨ꯫ ꯑꯩꯒꯤ ꯇ꯭ꯔꯦꯟꯅꯤꯗ ꯊꯥꯔꯝꯃꯤꯁꯦ꯫ ꯑꯩꯅ ꯇꯣꯡꯉꯤꯁꯤꯅ ꯑꯒꯔꯇꯂꯥ ꯙꯔꯃꯅꯒꯔ ꯄꯦꯁꯦꯟꯖꯔ ꯇ꯭ꯔꯦꯟ꯫ ꯃꯁꯤꯒꯤ ꯇ꯭ꯔꯦꯟ ꯑꯁꯤ ꯁꯤꯜꯆꯔꯗꯒꯤ ꯑꯌꯨꯛ ꯈꯔ ꯊꯨꯅ ꯑꯒꯔꯇꯂꯥ ꯌꯧꯔꯕ ꯃꯇꯨꯡꯗ ꯑꯒꯔꯇꯂꯥꯗꯒꯤ ꯑꯃꯨꯛ ꯙꯔꯃꯅꯒꯔ ꯆꯠꯂꯒ ꯙꯔꯃꯅꯒꯔꯗꯒꯤ ꯑꯌꯨꯛꯇ ꯑꯃꯨꯛ ꯑꯒꯔꯇꯂꯥꯒꯤ ꯄꯦꯁꯦꯟꯖꯔ ꯑꯣꯏꯅ ꯂꯥꯛꯀꯗꯧꯕ ꯇ꯭ꯔꯦꯟꯅꯤ꯫ ꯑꯩꯒꯤ ꯄꯦꯁꯦꯟꯖꯔ ꯇ꯭ꯔꯦꯟ ꯇꯣꯡꯗꯨꯅ ꯙꯔꯃꯅꯒꯔꯔꯣꯝꯗ ꯆꯠꯂꯤ꯫ ꯊꯦꯡꯅ ꯌꯧꯒꯗꯕꯅꯤꯅ ꯍꯣꯇꯦꯜꯗ ꯆꯥꯛ ꯏꯁꯤꯡ ꯑꯗꯨꯝ ꯕꯨꯛ ꯇꯧꯔꯝꯃꯦ, ꯃꯣꯏ ꯔꯨꯝꯗ ꯑꯗꯨꯝ ꯔꯦꯗꯤ ꯇꯧꯗꯨꯅ ꯊꯝꯕꯤꯔꯝꯃꯦ꯫ ꯑꯌꯨꯛꯇ ꯊꯕꯛ ꯂꯩꯕꯗꯒꯤ ꯑꯌꯨꯛꯀꯤ ꯄꯦꯁꯦꯟꯖꯔ ꯇ꯭ꯔꯦꯟ ꯑꯗꯨꯗꯤ ꯐꯥꯕ ꯅꯪꯗ꯭ꯔꯦ꯫ ꯃꯔꯝ ꯑꯗꯨꯅ ꯑꯒꯔꯇꯂꯥꯗꯒꯤꯅ ꯁꯤꯌꯥꯜꯗꯥ ꯆꯠꯀꯗꯧꯕ ꯀꯟꯆꯟꯖꯪꯒꯥꯗ ꯁ꯭ꯂꯤꯄꯔ ꯀꯣꯆꯇ ꯁꯤꯠ ꯑꯃ ꯕꯨꯛ ꯇꯧꯁꯜꯂꯦ꯫ ꯍꯧꯖꯤꯛ ꯕꯗꯔꯄꯨꯔ ꯌꯧꯒꯗꯧꯔꯦ꯫ ꯉꯁꯥꯏ ꯊꯣꯛꯂꯛꯄꯁꯤ ꯄꯨꯡ 11ꯒ ꯃꯤꯅꯤꯠ 5ꯗ ꯊꯥꯔꯛꯄꯅꯤ꯫ ꯕꯗꯔꯄꯨꯔꯗ ꯄꯨꯡ 1 ꯇꯥꯔꯝꯗꯥꯏꯗ ꯕꯗꯔꯄꯨꯔ ꯌꯧꯔꯦ꯫ ꯍꯧꯖꯤꯛꯁꯤ ꯕꯗꯔꯄꯨꯔ ꯁ꯭ꯇꯦꯁꯟꯅꯤ꯫ ꯍꯧꯖꯤꯛ ꯂꯥꯛꯏꯗꯣ ꯑꯩꯅ꯫ ꯁꯤ ꯍꯧꯖꯤꯛ ꯑꯒꯔꯇꯂꯥꯗꯒꯤ ꯂꯥꯛꯏꯅꯦ꯫ ꯑꯗꯨꯒ ꯕꯗꯔꯄꯨꯔ ꯁ꯭ꯇꯦꯁꯟꯗꯒꯤ ꯊꯣꯛꯂꯛꯑꯒ ꯇꯨꯛꯇꯨꯀꯤ ꯂꯧꯗꯨꯅ, ꯇꯨꯛꯇꯨꯀꯤ ꯑꯃ ꯇꯣꯡꯗꯨꯅ ꯍꯩꯂꯥꯀꯥꯟꯗꯤꯒꯤ ꯕꯁ ꯁ꯭ꯇꯦꯟ ꯐꯥꯎꯕ ꯊꯣꯛꯂꯛꯑꯅꯤ꯫ ꯍꯧꯖꯤꯛ ꯍꯩꯂꯥꯀꯥꯟꯗꯤ ꯕꯁꯇ ꯇꯣꯡꯗꯨꯅ ꯍꯩꯂꯥꯀꯥꯟꯗꯤ ꯐꯥꯎ ꯂꯥꯛꯑ ꯃꯇꯨꯡꯗ ꯌꯨꯝꯗ ꯌꯧꯔꯛꯑꯅꯤ꯫ ꯃꯌꯥꯝꯅ ꯆꯦꯅꯦꯜ ꯑꯁꯤꯕꯨ ꯌꯦꯡꯕꯤꯕꯒꯤꯗꯃꯛꯇ thank you very much꯫ ꯂꯣꯏꯅꯅ ꯁꯕꯁꯀ꯭ꯔꯥꯏꯕ ꯇꯧꯕꯤꯌꯨ, ꯁꯤꯌꯔ ꯇꯧꯕꯤꯌꯨ꯫